ꯄꯣꯠꯂꯝ ꯀꯌꯥꯃꯔꯨꯝ ꯌꯧꯖꯔꯦ꯫ ꯁꯤꯒꯤꯁꯨ ꯃꯌꯥꯝ ꯑꯩꯈꯣꯏ ꯃꯇꯦꯡ ꯄꯥꯡꯕꯤꯔꯛꯄ ꯃꯌꯥꯝꯒ ꯂꯣꯏꯅꯅ ꯑꯊꯨꯕ ꯃꯇꯝꯗ ꯍꯥꯏꯔꯤꯕꯁꯤꯡ ꯑꯁꯤ ꯈꯨꯠꯁꯤꯟꯅꯖꯔꯒꯅꯤ꯫ ꯂꯣꯏꯅꯅ ꯏꯁꯤꯡ ꯃꯥꯏꯁꯤꯡꯁꯨ ꯂꯩꯔꯦ꯫ ꯑꯗꯨꯒ ꯁꯤ ꯅꯥꯀꯟꯗ ꯂꯩꯖꯔꯤꯕ ꯄꯣꯠꯂꯝ ꯀꯌꯥꯃꯔꯨꯝ ꯍꯥꯏꯇꯥꯔꯦ꯫ ꯑꯗꯨꯒ ꯁꯤ ꯃꯌꯥꯝ ꯄꯨꯝꯅꯃꯛꯁꯤ ꯗꯥꯏꯃꯟ ꯇꯤꯚꯤꯒꯤ ꯌꯦꯡꯕꯤꯕ, ꯇꯥꯕꯤꯕ ꯃꯌꯥꯝ ꯄꯨꯝꯅꯃꯛ, ꯑꯗꯨꯒ ꯗꯥꯏꯃꯟ ꯗꯣꯅꯔꯁꯀꯤ ꯍꯥꯏꯕ ꯇꯥꯔꯦ, ꯑꯗꯨꯒ ꯇꯤꯝꯅ ꯍꯣꯠꯅꯖꯕꯅꯤ꯫ ꯑꯗꯨꯒ ꯑꯩꯈꯣꯏꯒꯤ ꯈꯨꯟ ꯉꯥꯛꯄꯁꯤꯡꯒꯤ ꯍꯟꯗꯛꯀꯤꯁꯤꯅ ꯃꯆꯨ ꯁ꯭ꯇꯥꯏꯜ ꯑꯃꯅꯤ꯫ ꯑꯗꯨꯒ ꯁ꯭ꯀꯥꯔꯐꯁꯤꯡ ꯂꯩꯔꯦ, ꯁꯤꯁꯨ, ꯑꯗꯨꯒ ꯁꯤꯡ ꯌꯥꯝꯅ ꯂꯩꯖꯔꯦ꯫ ꯍꯥꯏꯔꯤꯕꯁꯤꯡ ꯑꯁꯤꯁꯨ ꯑꯩꯈꯣꯏ ꯈꯨꯟ ꯉꯥꯛꯄꯁꯤꯡꯒꯤ ꯍꯥꯏꯕ ꯇꯥꯔꯦ꯫ ꯐꯤ ꯁ꯭ꯀꯥꯔꯐ ꯑꯃ ꯌꯥꯎꯕ ꯍꯥꯏꯕꯁꯤ ꯑꯗꯨꯝ ꯍꯧꯖꯤꯛꯀꯤ ꯃꯇꯝꯗ ꯑꯗꯨꯝ ꯐꯩ, ꯑꯃ ꯑꯃꯒꯤ ꯁ꯭ꯇꯥꯏꯜꯒꯤ ꯋꯥ ꯅꯠꯇꯦ꯫ ꯀꯔꯤꯒꯨꯝꯕ ꯈꯨꯗꯣꯡꯊꯤꯕ ꯑꯃ ꯊꯣꯛꯄ ꯃꯇꯝꯗ ꯄꯨꯟꯁꯤꯟꯕ ꯈꯣꯠꯆꯟꯕ ꯌꯦꯠꯁꯤꯟꯕ, ꯑꯗꯨꯒ ꯎꯐꯨꯜ ꯋꯥꯏꯐꯨꯜꯗꯒꯤ ꯍꯥꯏꯇꯥꯔꯦ, ꯃꯌꯥꯝꯁꯤ ꯉꯥꯛꯊꯣꯛꯅꯅꯕꯒꯤꯗꯃꯛꯇ꯫ ꯁꯣ, ꯃꯊꯪ ꯃꯊꯪ ꯑꯩꯈꯣꯏꯅ ꯆꯠꯊꯖꯔꯛꯄ ꯗꯥꯏꯃꯟ ꯇꯤꯚꯤꯒꯤ ꯗꯥꯏꯃꯟ ꯗꯣꯅꯔꯁ, ꯑꯗꯨ ꯗꯥꯏꯃꯟ ꯐꯦꯃꯤꯂꯤ ꯌꯥꯎꯕꯤꯔꯤꯕ, ꯌꯦꯡꯕꯤꯔꯤꯕ ꯃꯌꯥꯝ ꯄꯨꯝꯅꯃꯛꯅ ꯑꯩꯈꯣꯏꯅ ꯂꯦꯞꯇꯅ ꯍꯣꯠꯅꯖꯔꯤ꯫ ꯍꯟꯗꯛꯀꯤ ꯇꯥꯡꯀꯛ ꯑꯁꯤꯒꯤꯁꯤꯁꯨ ꯑꯃꯨꯛ ꯌꯥꯝꯅ ꯌꯥꯡꯅ ꯈꯨꯠꯁꯤꯟꯅꯖꯔꯒꯅꯤ꯫ Thank you so much, ꯃꯌꯥꯝ ꯄꯨꯝꯅꯃꯛꯄꯨ ꯊꯥꯒꯠꯆꯔꯤ꯫